ꯁꯤꯔꯣꯏ ꯂꯤꯂꯤ ꯐꯦꯁꯇꯤꯚꯦꯜꯒꯤ ꯄꯥꯎ ꯂꯧꯕ ꯆꯠꯄ ꯄꯥꯎꯃꯤꯁꯤꯡ ꯑꯥꯔꯃꯤꯅ ꯑꯊꯤꯡꯕ ꯄꯤꯕꯗꯒꯤ ꯃꯃꯥꯏ ꯂꯩꯔꯒ ꯍꯜꯂꯛꯈ꯭ꯔꯦ꯫ ꯒꯕꯔꯅꯔꯗ ꯃꯦꯃꯣꯔꯦꯟꯗꯝ ꯄꯤꯁꯤꯟꯈ꯭ꯔꯦ꯫ ꯍꯌꯦꯡ ꯄꯥꯎꯃꯤꯁꯤꯡ ꯁꯤꯟꯊꯥ ꯂꯦꯞꯇꯨꯅ ꯃꯤꯐꯝ ꯄꯥꯡꯊꯣꯛꯀꯅꯤ꯫ ꯄꯥꯎꯃꯤꯁꯤꯡꯅ ꯉꯥꯏꯍꯥꯛꯀꯤ ꯃꯃꯥꯡꯗ ꯄ꯭ꯔꯣꯇꯦꯁ ꯔꯦꯂꯤ ꯑꯃ ꯆꯠꯈ꯭ꯔꯦ꯫ ꯏꯟꯗꯤꯌꯥꯗ ꯑꯅꯧꯕ ꯀꯣꯚꯤꯗ-19ꯒꯤ ꯀꯦꯁ 257 ꯊꯦꯡꯅꯈ꯭ꯔꯦ ꯍꯥꯏꯔꯤ꯫ ꯑꯅꯧꯕ ꯃꯅꯤꯄꯨꯔ ꯑꯃꯒꯤꯗꯃꯛ ꯄꯨꯟꯅ ꯄꯨꯟꯁꯤꯟꯃꯤꯟꯅꯁꯤ ꯍꯥꯏꯔꯕꯗꯤ ꯀꯣꯑꯣꯔꯗꯤꯅꯦꯁꯟ ꯆꯪꯏ, MP Bimol. ꯃꯄꯥꯟꯒꯤ ꯐꯨꯔꯨꯞ ꯈꯛ ꯅꯠꯇꯅ ꯑꯩꯈꯣꯏꯒꯤ ꯐꯨꯔꯨꯞ ꯃꯅꯨꯡꯗꯁꯨ ꯏꯅꯥꯠ ꯂꯥꯏꯅꯤꯡꯒꯤ ꯃꯤꯡꯗ ꯅꯣꯡꯃꯩ ꯄꯥꯏꯗꯨꯅ ꯒꯨꯟꯗꯥ ꯇꯧꯕꯁꯤꯡ ꯑꯁꯤꯅꯁꯨ ꯃꯅꯨꯡꯗꯒꯤ ꯃꯅꯤꯄꯨꯔ ꯊꯨꯒꯥꯏꯅꯕ ꯍꯣꯠꯅꯔꯤ ꯍꯥꯏꯕꯁꯤ ꯏꯔꯩꯆꯥꯁꯤꯡꯅ ꯀꯥꯎꯗꯕ ꯐꯩ, ꯕꯤꯃꯣꯜ꯫ ꯉꯁꯤ ꯌꯥꯏꯉꯪꯄꯣꯛꯄꯤ MST bus ꯑꯃꯗ DIPR media ꯊꯥꯕ ꯃꯅꯤꯄꯨꯔ ꯊꯥꯕ ꯌꯥꯔꯣꯏ ꯍꯥꯏꯅ ꯃꯍꯥ ꯔꯦꯖꯤꯃꯦꯟꯠꯀꯤ ꯀꯥꯡꯕꯨꯅ ꯑꯊꯤꯡꯕ ꯄꯤꯕꯗꯨ ꯃꯔꯝ ꯆꯥꯗꯦ ꯍꯥꯏꯗꯨꯅ ꯏꯃꯥꯒꯤ ꯃꯩꯔꯥ ꯑꯃꯗꯤ ꯑꯇꯣꯞꯄ ꯂꯨꯞꯁꯤꯡꯒ ꯄꯨꯜꯂꯗꯨꯅ ꯁꯦꯀ꯭ꯌꯨꯔꯤꯇꯤ ꯑꯦꯗꯚꯥꯏꯖꯔ ꯑꯣꯏꯅꯅꯕꯒꯤꯗꯃꯛ ꯍꯧꯖꯤꯛ ꯍꯧꯖꯤꯛ ꯃꯈꯣꯏꯒꯤ ꯒꯦꯠꯇ ꯏꯃꯥ ꯃꯌꯥꯝ ꯄꯨꯟꯁꯤꯟꯗꯨꯅ ꯂꯩꯔꯦ꯫ ꯀꯩꯊꯦꯜꯒꯤ ꯏꯃꯥꯁꯤꯡꯅ ꯊꯣꯔꯛꯇꯨꯅ ꯉꯁꯥꯏ ꯄꯥꯎꯃꯤꯁꯤꯡꯅ ꯁꯤꯔꯣꯏ ꯌꯥꯎꯕ ꯆꯠꯄꯗ MSTꯒꯤ ꯒꯥꯔꯤꯗ ꯃꯅꯤꯄꯨꯔ ꯊꯥꯔꯕꯗꯤ ꯆꯠꯄ ꯌꯥꯔꯣꯏ ꯍꯥꯏꯅ ꯍꯥꯏꯈꯤꯕꯗꯨ ꯒꯕꯔꯅꯔꯒꯤ ꯀꯔꯤ ꯑꯔꯣꯟꯕ ꯑꯦꯖꯦꯟꯗꯥ ꯂꯩꯕꯅꯣ ꯍꯥꯏꯅ ꯍꯪꯂꯛꯈ꯭ꯔꯦ꯫ ARꯅ ꯕꯣꯔꯗꯔꯗ ꯀꯨꯀꯤ ꯃꯤꯂꯤꯇꯦꯟꯠ 10 ꯍꯥꯠꯈꯤꯕꯗꯨ BRTFꯅ ꯕꯣꯔꯗꯔ ꯐꯦꯟꯁꯤꯡ ꯈꯥꯕ ꯌꯥꯔꯣꯏ ꯍꯥꯏꯅ ꯑꯊꯤꯡꯕ ꯄꯤꯕꯒꯤ ꯑꯣꯏꯔꯝꯂꯦ꯫ ꯃꯅꯤꯄꯨꯔꯗ ꯅꯦꯠꯋꯥꯔꯛ ꯕꯤꯖꯤꯅꯦꯁꯀꯤ ꯇ꯭ꯔꯦꯅꯤꯡ ꯄꯤꯒꯅꯤ ꯃꯤꯀꯥ ꯍꯜꯂꯒ ꯄꯨꯔꯛꯈꯤꯕꯅ ꯂꯣꯀꯦꯜ ꯑꯅꯤ ꯀꯤꯗꯅꯦꯞ ꯇꯧꯕꯗ ꯆꯦꯟꯅꯕ ꯃꯔꯤ ꯐꯥꯔꯦ꯫ ꯃ꯭ꯌꯥꯟꯃꯥꯔ ꯃꯤꯂꯤꯇꯔꯤꯅ ꯗ꯭ꯔꯣꯟ ꯕꯣꯝꯕꯤꯡ ꯇꯧꯕꯗ PDFꯀꯤ ꯂꯤꯗꯔ ꯑꯃ ꯌꯥꯎꯅ ꯃꯈꯣꯏ 10 ꯂꯩꯈꯤꯗ꯭ꯔꯦ꯫ ꯃꯐꯝꯅ ꯏꯟꯖꯥꯎ ꯚꯤꯂꯦꯖ, ꯂꯥꯡꯂꯣꯟ ꯇꯥꯎꯟꯁꯤꯞ, ꯗꯋꯤ ꯗꯤꯁꯇ꯭ꯔꯤꯛ꯫ ꯃ꯭ꯌꯥꯟꯃꯥꯔ ꯔꯣꯝꯗꯒꯤꯗꯤ ꯆꯤꯟ ꯀꯨꯀꯤ ꯖꯣꯁꯤꯡꯕꯨ ꯐꯖꯅ ꯇꯛꯊꯣꯛꯂꯦ, ꯑꯗꯨꯕꯨ ꯂꯣꯏꯕ ꯅꯥꯏꯗꯦ꯫ ꯀꯨꯀꯤ ꯍꯥꯏꯁꯦ ꯔꯥꯕꯣꯟ ꯃꯀꯣꯛꯀ ꯃꯥꯟꯅꯔꯤ꯫ ꯂꯩꯈꯤꯗ꯭ꯔꯕ BSF ꯆꯤꯉꯥꯈꯝ ꯗꯤꯄꯛꯀꯤ ꯐꯦꯃꯤꯂꯤꯗ ꯔꯨꯄꯤꯁ 1.1 ꯀ꯭ꯔꯣꯔ ꯄꯤꯈ꯭ꯔꯦ꯫ ꯃꯅꯤꯄꯨꯔꯁꯤꯗ ꯃꯅꯤꯄꯨꯔ ꯍꯥꯏꯕ ꯋꯥꯍꯩꯁꯤ ꯕꯁꯇ ꯊꯥꯔꯒ ꯆꯤꯡꯗ ꯆꯠꯄꯗ CMꯅ ꯃꯗꯨ ꯃꯨꯊꯠꯂꯣ ꯍꯥꯏꯔꯛꯂꯕ ꯍꯣ ꯂꯣꯏꯔꯦ ꯂꯣꯏꯔꯦ, ꯂꯩꯕꯥꯛꯁꯤ ꯂꯣꯏꯔꯦꯗꯅ꯫ ꯁꯤꯗꯕꯨ ꯂꯩꯕꯥꯛ ꯑꯁꯤꯗꯕꯨ ꯀꯟꯖꯅꯕ ꯍꯥꯏꯗꯨꯅ ꯍꯣꯠꯅꯖꯔꯤꯕ ꯑꯩꯈꯣꯏ ꯑꯁꯤꯕꯨꯅ ꯑꯩꯈꯣꯏꯒꯤ ꯃꯤ ꯃꯥꯡꯅ ꯂꯩꯕꯥꯛ ꯊꯨꯒꯥꯏꯅꯕ ꯂꯩꯕꯅꯤ ꯍꯥꯏꯔꯛꯄ ꯉꯝꯂꯕꯅꯤ꯫ ꯀꯨꯀꯤ ꯃꯥꯏꯊꯤꯕ ꯄꯤꯕ ꯌꯥꯝ ꯋꯥꯔꯅꯤ, ꯃꯔꯝꯗꯤ ꯑꯩꯈꯣꯏꯕꯨ ꯌꯥꯝ ꯀꯟꯅ ꯁꯄꯣꯔꯠ ꯇꯧꯕ ꯃꯩꯇꯩ ꯑꯆꯧ ꯑꯁꯥꯡ ꯌꯥꯝ ꯂꯩ ꯃꯅꯨꯡꯗ ꯍꯥꯏꯅ ꯑꯔꯥꯝꯕꯥꯏ ꯇꯦꯡꯒꯣꯜꯒꯤ PRO robin ꯉꯥꯡ ꯈ꯭ꯋꯥꯏꯔꯥꯛꯄꯝꯅ ꯐꯣꯡꯗꯣꯔꯛꯂꯤ꯫ ꯏꯁꯥꯒꯤ ꯏꯔꯝꯗꯝ ꯃꯅꯤꯄꯨꯔ ꯒꯥꯔꯤ MSTꯗ ꯊꯥꯔꯤꯕ ꯃꯅꯤꯄꯨꯔ ꯁ꯭ꯇꯦꯠ ꯇ꯭ꯔꯥꯟꯁꯄꯣꯔꯠ ꯑꯁꯤ ꯃꯨꯠꯊꯠꯂꯨ, ꯅꯠꯇꯕ ꯇꯥꯔꯒꯗꯤ ꯆꯠꯂꯔꯣꯏ ꯍꯥꯏꯅ ꯁꯤꯔꯣꯏ ꯐꯦꯁꯇꯤꯚꯦꯜ ꯀꯣꯚꯔꯒꯤꯗꯃꯛ ꯆꯠꯂꯤꯕ ꯄꯥꯎꯃꯤꯁꯤꯡꯅ ꯇꯣꯡꯂꯛꯄ MSTꯒꯤ ꯕꯁ ꯑꯗꯨꯗ ꯑꯊꯤꯡꯕ ꯄꯤꯔꯛꯈ꯭ꯔꯦ ꯍꯥꯏꯔꯤ꯫